ꯃꯌꯥꯝꯅꯁꯨ ꯂꯣꯏꯅ ꯈꯪꯅꯔꯕ ꯅ꯭ꯌꯨꯁꯅꯤꯀꯣ, ꯑꯗꯨ ꯀꯅꯥꯒꯨꯝꯕ ꯈꯪꯗꯕ ꯈꯔꯁꯨ ꯌꯥꯎꯔꯝꯒꯅꯤ ꯈꯜꯂꯤ꯫ ꯑꯦꯕꯤ ꯁꯤꯞꯌꯥꯔꯗ ꯂꯤꯃꯤꯇꯦꯗ ꯀꯣ, ꯍꯥꯏꯔꯤꯕꯁꯤꯒꯤ ꯀꯝꯄꯅꯤꯁꯤꯒꯤ ꯃꯊꯛꯇ ꯑꯩꯈꯣꯏꯒꯤ CBIꯅ ꯑꯩꯈꯣꯏꯒꯤ ꯀꯩꯅꯣ ꯑꯃ, ꯌꯥꯝꯅ ꯆꯥꯎꯕ ꯁ꯭ꯀꯦꯝ ꯑꯃ ꯕꯨꯛ ꯇꯧꯔꯛꯏꯀꯣ꯫ ꯍꯥꯏꯔꯤꯕꯁꯤꯒꯤ ꯂꯥꯛꯏꯕ ꯉꯁꯥꯏꯒꯤ ꯁ꯭ꯀꯦꯝ ꯐ꯭ꯔꯣꯗꯁꯦ, ꯁꯤꯁꯤꯅ ꯍꯌꯦꯡꯒꯤ ꯃꯥꯔꯀꯦꯠꯇ ꯍꯥꯏꯗꯤ ꯀꯌꯥꯝ ꯌꯥꯝꯅ ꯏꯝꯄꯦꯛ ꯇꯧꯔꯛꯄ ꯌꯥꯕꯒꯦ ꯍꯥꯏꯕꯗꯣ, ꯀꯔꯝ ꯀꯔꯝꯕ ꯁꯦꯒꯃꯦꯟꯗ, ꯑꯗꯨꯒ ꯀꯔꯝ ꯀꯔꯝꯕ ꯀꯩꯅꯣꯗ ꯑꯩꯈꯣꯏꯒꯤ ꯁ꯭ꯇꯣꯛꯇ ꯀꯣ ꯏꯝꯄꯦꯛ ꯇꯧꯔꯛꯄ ꯌꯥꯕꯗꯣ ꯑꯩꯈꯣꯏ ꯗꯤꯁꯀꯁꯟ ꯇꯧꯃꯤꯟꯅꯁꯤ꯫ ꯉꯁꯤꯁꯦ ꯅꯦꯠꯁꯨ ꯈꯤꯇꯪ ꯅꯨꯡꯉꯥꯏꯕ ꯋꯥꯠꯂꯤ, ꯑꯩ ꯖꯁ ꯇꯦꯁ ꯇꯧꯕꯅꯤ, ꯅꯦꯠꯁꯦ ꯌꯥꯕ ꯌꯥꯗꯕꯀꯣ꯫ ꯍꯣꯔꯦꯟ ꯅꯦꯠꯁꯦ ꯁꯨꯝ ꯐꯖꯅ ꯁ꯭ꯃꯨꯠꯂꯤ ꯆꯠꯂꯒꯗꯤ ꯁꯤꯒꯤ ꯑꯩꯈꯣꯏꯒꯤ ꯌꯨꯇ꯭ꯌꯨꯕ ꯂꯥꯏꯚꯀꯤ ꯗꯤꯁꯀꯁꯟꯁꯤ ꯂꯣꯏꯕꯒ ꯑꯩ ꯀꯩꯅꯣꯒꯤ ꯑꯩꯈꯣꯏꯒꯤ ꯒꯨꯒꯜ ꯃꯤꯠꯀꯤ ꯂꯤꯡꯛ ꯃꯌꯥꯝꯗ ꯁꯤꯌꯔ ꯇꯧꯖꯔꯛꯀꯦ, ꯑꯗꯨꯒ ꯑꯃꯨꯛ ꯄꯨꯟꯅ ꯑꯃꯨꯛꯀ ꯑꯃꯨꯛ ꯑꯩꯈꯣꯏ ꯗꯤꯁꯀꯁꯟ ꯇꯧꯃꯤꯟꯅꯁꯤꯀꯣ꯫ ꯐꯥꯔꯁꯇ ꯑꯩꯈꯣꯏꯅ ꯍꯥꯏꯔꯤꯕ ꯁꯤꯒꯤ ꯁ꯭ꯀꯦꯝꯁꯦ ꯌꯦꯡꯗ꯭ꯔꯤꯉꯩꯗ ꯃꯃꯥꯡꯗ ꯍꯥꯟꯅ ꯀꯔꯤ ꯀꯔꯤ ꯁ꯭ꯀꯦꯝ ꯊꯣꯛꯀꯒꯦ ꯌꯦꯡꯁꯦꯕꯀꯣ꯫ ꯕꯤꯖꯦ ꯃꯥꯂ꯭ꯌꯥꯒꯤ ꯁ꯭ꯀꯦꯝ ꯑꯆꯧꯕ ꯑꯃ ꯀꯩꯅꯣ ꯂꯩꯈꯔꯦ, 9000 ꯀꯔꯣꯔꯒꯤꯀꯣ꯫ ꯑꯩꯈꯣꯏꯒꯤ, ꯑꯗꯨꯒ ꯑꯗꯨꯒꯤ ꯃꯇꯨꯡꯗ ꯅꯤꯔꯕ ꯃꯣꯗꯤꯒꯤ ꯂꯩꯀꯣ꯫ ꯃꯥꯒꯤ ꯁ꯭ꯀꯦꯝꯁꯤ ꯍꯥꯏꯗꯤ ꯍꯟꯗꯛꯀꯤ ꯑꯅꯧꯕ ꯂꯥꯛꯏꯁꯤꯡꯒꯤ ꯃꯃꯥꯡꯗ ꯈ꯭ꯋꯥꯏꯗꯒꯤ ꯆꯥꯎꯕ ꯁ꯭ꯀꯦꯝꯅꯦꯅ ꯀꯩꯅꯣ ꯂꯧꯕꯅꯤꯀꯣ, ꯐ꯭ꯔꯣꯗꯁꯦ꯫ 12,636 ꯀꯔꯣꯔꯅꯦꯕ ꯄꯟꯖꯥꯕ ꯅꯦꯁꯅꯦꯜ ꯕꯦꯡꯛꯇꯒꯤꯀꯣ, ꯅꯤꯔꯕ ꯃꯣꯗꯤꯒꯤ꯫ ꯑꯗꯩꯗꯤ ꯑꯇꯣꯞꯄ ꯖꯇꯤꯟ ꯃꯦꯍꯇꯥ ꯀꯣ, ꯑꯗꯩ ꯁꯨꯃꯥꯏꯅ ꯃꯊꯪ ꯃꯊꯪ ꯂꯩꯈ꯭ꯔꯦ꯫ ꯍꯥꯏꯔꯤꯕ ꯂꯥꯁꯇ ꯈ꯭ꯋꯥꯏꯗꯒꯤ ꯌꯥꯝꯅ ꯆꯥꯎꯅ ꯐ꯭ꯔꯣꯗ ꯇꯧꯈ꯭ꯔꯦ ꯍꯥꯏꯅ ꯃꯌꯥꯝꯅ ꯂꯧꯅꯔꯝꯕ 12,636 ꯀꯔꯣꯔ ꯀꯣ, ꯄꯟꯖꯥꯕ ꯅꯦꯁꯅꯦꯜ PNBꯗꯒꯤ꯫ ꯁꯤꯒꯤ ꯃꯇꯨꯡꯗ, ꯃꯊꯪꯗ ꯅꯦꯛꯁꯇ ꯍꯧꯖꯤꯛ ꯂꯥꯛꯏꯁꯦ ꯑꯦꯕꯤ ꯁꯤꯞꯌꯥꯔꯗ ꯀꯣ꯫ ꯑꯦꯕꯤ ꯁꯤꯞꯌꯥꯔꯗꯁꯤꯅ ꯃꯥꯅ ꯂꯥꯛꯏꯁꯦ, ꯃꯥꯒꯤ ꯁ꯭ꯀꯦꯝꯁꯦ 22,842 ꯀꯔꯣꯔꯅꯦꯕ ꯁ꯭ꯀꯦꯝ ꯀꯣ, ꯕꯤꯒꯦꯁ ꯐ꯭ꯔꯣꯗꯅꯦ, ꯔꯦꯖꯤꯁꯇꯥꯔ ꯕꯥꯏ CBI ꯍꯧꯖꯤꯛ ꯐꯥꯎꯗ ꯀꯣ꯫ ꯍꯥꯏꯔꯤꯕꯁꯤꯒꯤ ꯁ꯭ꯀꯦꯝꯁꯤꯗ ꯀꯣ, ꯑꯩꯈꯣꯏꯒꯤ ꯃꯦꯟ ꯑꯣꯏꯅ ꯃꯥꯒꯤ ꯁ꯭ꯀꯦꯝꯁꯦ ꯀꯗꯥꯏꯗꯅꯣ? ꯑꯩꯈꯣꯏꯒꯤ ꯕꯦꯡꯒꯤ ꯁꯦꯛꯇꯔꯗꯅꯦꯕ꯫ ꯕꯦꯡꯒꯤ ꯁꯦꯛꯇꯔꯗ ꯃꯥꯅ ꯇꯣꯉꯥꯟ ꯇꯣꯉꯥꯟꯕ ꯕꯦꯡꯗꯒꯤ ꯂꯣꯟꯁꯦ ꯂꯧꯔꯒ, ꯑꯗꯨꯒ ꯍꯥꯏꯗꯤ ꯕꯦꯡꯁꯤꯡꯁꯤꯒ ꯃꯥꯒ ꯏꯅꯈꯤꯕꯗꯨꯒꯤ ꯃꯇꯨꯡ ꯏꯟꯅ ꯃꯥꯒꯤ ꯁꯤꯖꯤꯟꯅꯒꯗꯧꯕ ꯃꯐꯝꯗ ꯁꯤꯖꯤꯟꯅꯗꯕꯗ ꯑꯇꯣꯞꯄꯗ ꯁꯤꯖꯤꯟꯅꯔꯛꯄꯀꯣ, ꯑꯇꯣꯞꯄ ꯑꯥꯎꯠꯁꯥꯏꯠꯀꯤ ꯀꯟꯇ꯭ꯔꯤꯗ, ꯑꯦꯕ꯭ꯔꯣꯗꯇ ꯃꯥꯒꯤ ꯄ꯭ꯔꯣꯄꯔꯇꯤ ꯂꯧꯁꯤꯜꯂꯛꯄ ꯈꯣꯠꯁꯤꯜꯂꯛꯄ ꯑꯗꯨꯝꯕ ꯈꯔ ꯀꯣ, ꯈꯔ ꯂꯥꯛꯄꯗꯒꯤ ꯀꯝꯄ꯭ꯂꯦꯟꯁꯦ ꯂꯥꯛꯄꯅꯤ ꯍꯥꯏꯅ ꯑꯗꯨꯃꯥꯏꯅ ꯍꯥꯏꯀꯣ꯫ ꯍꯥꯏꯔꯤꯕ ꯀꯩꯅꯣꯁꯤꯡꯁꯤꯗꯁꯨ ꯑꯩꯈꯣꯏꯒꯤ ꯕꯦꯡꯁꯤꯡꯁꯦ ꯀꯔꯝ ꯀꯔꯝꯕ ꯕꯦꯡꯅꯣ ꯍꯥꯏꯁꯨ ꯏꯟꯗꯤꯌꯥꯒꯤ ꯀꯣ, ꯕꯤꯒꯦꯁ ꯕꯦꯡꯁꯤꯡꯁꯤꯅꯦꯕ ꯂꯥꯛꯏꯁꯤꯡꯁꯦ ꯀꯣ꯫ ꯕꯤꯒꯦꯁ ꯕꯦꯡꯁꯤꯡꯁꯤꯅꯤ꯫ ꯕꯦꯡꯁꯤꯡꯁꯤꯒꯤ ꯄꯨꯂꯞꯅ ꯇꯣꯇꯦꯜ ꯑꯦꯃꯥꯎꯟꯁꯦ 22,842 ꯀꯔꯣꯔ ꯍꯥꯏꯕꯁꯦꯀꯣ꯫ ꯑꯗꯣ ꯑꯩꯈꯣꯏ ꯍꯧꯖꯤꯛꯐꯥꯎ 1 ꯀꯔꯣꯔ ꯐꯥꯎ ꯎꯕ ꯐꯪꯈꯤꯗ꯭ꯔꯤ꯫ ꯑꯗꯣ 22,000 ꯀꯔꯣꯔꯅꯤ, 842, ꯑꯗꯨꯛꯀꯤ ꯃꯇꯤꯛ ꯌꯥꯝꯈ꯭ꯔꯦ ꯅꯠꯇ꯭ꯔꯥ? ꯍꯥꯏꯔꯤꯕꯁꯤꯒꯤ ꯀꯩꯅꯣꯁꯦ ꯍꯧꯖꯤꯛ CBIꯅ ꯀꯣ, CBIꯗ ꯔꯦꯖꯤꯁꯇꯥꯔ ꯇꯧꯈ꯭ꯔꯦ꯫ ꯑꯗꯨꯒ CBIꯅ ꯍꯧꯖꯤꯛ ꯁꯤꯁꯦ ꯃꯣꯏꯒꯤ ꯀꯝꯄꯅꯤꯒꯤ ꯑꯩꯈꯣꯏꯒꯤ ꯔꯤꯁꯤ ꯑꯒꯔꯋꯥꯜ ꯀꯥꯏꯅ ꯃꯣꯏꯒꯤ ꯂꯩꯔꯤꯕ ꯗꯤꯔꯦꯛꯇꯔ ꯀꯩꯀꯥꯁꯤꯡꯁꯦ ꯁꯤꯗ ꯀꯣ, ꯍꯥꯏꯗꯤ ꯐꯥꯏꯟ ꯕꯨꯛ ꯇꯧꯕ ꯍꯧꯈ꯭ꯔꯦ ꯀꯣ꯫ ꯑꯗꯣ ꯍꯥꯏꯔꯤꯕ ꯀꯩꯅꯣꯁꯤꯡꯁꯤꯗ ꯍꯦꯟꯅ ꯃꯦꯟ ꯑꯣꯏꯅ ꯍꯦꯟꯅ ꯁꯣꯛꯇꯣꯔꯤꯕ ꯕꯦꯡꯁꯤꯡꯁꯦ ꯀꯔꯝ ꯀꯔꯝꯕ ꯕꯦꯡꯅꯣ ꯑꯩꯈꯣꯏ ꯃꯌꯥꯝ ꯌꯦꯡꯃꯤꯟꯅꯁꯤ꯫ ꯀꯔꯝ ꯀꯔꯝꯕ ꯕꯦꯡꯅꯣ ꯍꯥꯏ ꯀꯥꯟꯗ, ꯐꯥꯔꯁ ꯋꯥꯟꯗ ꯑꯩꯈꯣꯏ ꯁ꯭ꯇꯦꯠ ꯕꯦꯡ ꯑꯣꯐ ꯏꯟꯗꯤꯌꯥ ꯀꯣ, SBI꯫ State bank of ꯏꯟꯗꯤꯌꯥꯒꯤ 2925 ꯀꯔꯣꯔ ꯌꯥꯎꯔꯤꯀꯣ꯫ ꯑꯣꯀꯦ, ꯑꯗꯨꯒ ꯅꯦꯛꯁꯇ ꯈ꯭ꯋꯥꯏꯗꯒꯤ ꯆꯥꯎꯅ ICICI bank, ICICI ꯕꯦꯡꯛꯒꯤ 7009 ꯀꯣ, 89 ꯀꯔꯣꯔ ꯌꯥꯎꯔꯤ ꯀꯣ꯫ ꯅꯤꯡꯁꯤꯡꯕ ꯌꯥꯏ ꯑꯩꯈꯣꯏꯅ ꯃꯃꯥꯡꯗ ꯑꯩꯈꯣꯏ 2008-9ꯒꯤ ꯃꯇꯝꯗ ICICI ꯕꯦꯡꯛꯁꯦ ꯄꯨꯔꯥ ꯗꯥꯎꯟ ꯆꯠꯂꯨꯔꯕꯅꯤꯀꯣ꯫ ꯑꯗꯨ ꯍꯟꯗꯛꯁꯨ ꯃꯥꯒꯤ ꯁꯤ ꯁ꯭ꯀꯦꯝꯁꯦ ꯑꯃꯨꯛ 7089 ꯀꯔꯣꯔ ꯀꯣ, ꯁꯤꯅ ꯀꯌꯥꯝ ꯌꯥꯝꯅ ꯏꯐꯦꯛ ꯇꯧꯕ ꯍꯥꯏꯗꯣ ꯍꯌꯦꯡ ꯃꯥꯔꯀꯦꯠꯇ ꯑꯩꯈꯣꯏ ꯄꯨꯟꯅ ꯌꯦꯡꯃꯤꯟꯅꯁꯤ꯫ ꯑꯗꯨꯒ ꯑꯇꯣꯞꯄ ꯑꯃꯅ IDBI bank ꯀꯣ, IDBI bank ꯀꯣ, 3634 ꯀꯔꯣꯔ, ꯕꯦꯡꯛ ꯑꯣꯐ ꯕꯔꯣꯗꯥ 1614 ꯀꯔꯣꯔ, PNB, ꯑꯒꯦꯟ PNB ꯍꯥꯟꯅꯁꯨ ꯃꯃꯥꯡꯗ ꯀꯩꯅꯣ ꯇꯧꯈ꯭ꯔꯦ, ꯍꯟꯗꯛꯁꯨ ꯁꯤꯗꯁꯨ PNB ꯑꯃꯨꯛ ꯁꯨꯖꯥ ꯆꯥꯎꯁꯤꯜꯂꯛꯏꯀꯣ, 1244 ꯀꯔꯣꯔ, and Indian Overseas Bank, IOB ꯀꯣ, 1228 ꯀꯔꯣꯔ꯫ ꯍꯥꯏꯗꯤ ꯄꯨꯂꯞꯅ ꯉꯁꯥꯏꯒꯤ ꯁꯤꯒꯤ AB ꯁꯤꯞꯌꯥꯔꯗꯁꯤꯅ ꯀꯩꯅꯣ ꯇꯧꯔꯤꯁꯦ, ꯑꯩꯈꯣꯏꯒꯤ ꯐ꯭ꯔꯣꯗ ꯇꯧꯔꯤꯁꯦ 28 ꯕꯦꯡꯅꯤ ꯍꯥꯏꯀꯣ꯫ 28 ꯕꯦꯡ ꯁꯤꯒꯤ ꯃꯅꯨꯡꯁꯤꯗ 28 banks and financial institute ꯍꯥꯏꯕꯅꯤ ꯀꯣ꯫ ꯃꯥꯗꯤ ꯍꯦꯛꯇ ꯄꯨꯂꯞ ꯏꯟꯗꯤꯌꯥꯒꯤ ꯑꯔꯩꯕ ꯃꯈꯩ ꯄꯨꯂꯞ ꯆꯪꯁꯤꯜꯂꯒ ꯈꯣꯝꯖꯤꯜꯂꯕ ꯖꯥꯠꯂꯦ, ꯑꯩꯅ ꯈꯟꯕꯗꯀꯣ꯫ ꯑꯗꯨꯒꯤ ꯍꯥꯏꯔꯤꯕꯁꯤꯡꯁꯤꯒꯤ ꯃꯅꯨꯡꯗ ꯇꯣꯞ ꯑꯣꯏꯅ ꯂꯩꯔꯤꯁꯦ ꯁꯤꯒꯤꯁꯤꯡꯁꯤꯅꯦꯕ꯫ SBIꯅꯦ, ICICIꯅꯦ, PNBꯅꯦ, ꯕꯦꯡꯛ ꯑꯣꯐ ꯕꯔꯣꯗꯥꯅꯦ, ꯀꯣ, IDBI and Indo overseas ꯀꯣ, ꯏꯟꯗꯤꯌꯟ ꯑꯣꯚꯔꯁꯤꯁ ꯕꯦꯡꯛ ꯀꯣ, ꯁꯤꯁꯤꯡꯁꯤꯅꯦꯕ ꯀꯣ꯫ ꯍꯥꯏꯔꯤꯕ ꯁꯤꯒꯤ ꯀꯝꯄꯅꯤꯁꯤꯡꯁꯦ, ꯁꯤꯒꯤ ꯃꯥꯔꯀꯦꯠꯁꯦ ꯍꯌꯦꯡ ꯀꯃꯥꯏꯅ ꯇꯧꯕ ꯌꯥꯕꯅꯣ, ꯅꯠꯇ꯭ꯔꯥ? ꯑꯗꯨ ꯍꯥꯏꯔꯤꯕ ꯀꯝꯄꯅꯤꯁꯤꯡꯁꯦ ꯍꯌꯦꯡ ꯀꯃꯥꯏꯅ ꯇꯧꯕ ꯌꯥꯕ ꯌꯦꯡꯗ꯭ꯔꯤꯉꯩ ꯃꯃꯥꯡꯁꯤꯗ ꯑꯩ ꯍꯥꯟꯅ ꯃꯌꯥꯝꯗ ꯍꯥꯏꯔꯤꯕ ꯀꯝꯄꯅꯤꯁꯤꯡꯁꯤ ꯍꯧꯖꯤꯛ ꯍꯧꯖꯤꯛꯀꯤ ꯂꯩꯔꯤꯕ ꯃꯥꯔꯀꯦꯠꯀꯤ ꯐꯤꯕꯝꯁꯤ ꯌꯦꯡꯁꯤꯕ ꯀꯣ꯫ ICICI ꯕꯦꯡꯗꯒꯤ ꯍꯥꯟꯅ ꯌꯦꯡꯁꯤ꯫ ICICI bank ꯇꯣꯞꯅꯦ, ꯍꯧꯖꯤꯛ ꯃꯥꯒꯤ 7,000 ꯀꯔꯣꯔꯅꯤ ꯅꯠꯇ꯭ꯔꯥ ꯌꯥꯎꯔꯤꯁꯦ, ꯃꯣꯔ ꯗꯦꯟ 7,000꯫ ICICI ꯕꯦꯡꯁꯦ ꯑꯣꯜꯔꯦꯗꯤ ꯅꯍꯥꯟꯗꯒꯤ ꯗꯥꯎꯟꯅꯦꯕ ꯂꯥꯛꯏꯁꯤꯀꯣ꯫ SBI bank ꯀꯣ, SBI bank also ꯗꯥꯎꯟꯅꯤ ꯅꯠꯇ꯭ꯔꯥ ꯍꯧꯖꯤꯛ ꯍꯧꯖꯤꯛ ꯆꯠꯂꯤꯕ ꯃꯥꯔꯀꯦꯠꯁꯤꯗ꯫ IDBIꯁꯨ ꯍꯧꯖꯤꯛ ꯍꯧꯖꯤꯛ ꯃꯥꯏꯅꯁꯇꯅꯤ ꯆꯠꯂꯤꯁꯦꯀꯣ꯫ ꯕꯦꯡꯛ ꯑꯣꯐ ꯕꯔꯣꯗꯥ ꯁꯤꯁꯨ ꯃꯥꯏꯅꯁꯇꯅꯤ ꯀꯣ꯫ ꯄꯟꯖꯥꯕ ꯅꯦꯁꯅꯦꯜ ꯕꯦꯡꯛ, ꯁꯤꯁꯨ ꯃꯥꯏꯅꯁꯇꯅꯤ ꯀꯣ꯫ ꯁꯨꯃꯥꯏꯅ ꯃꯥꯏꯅꯁꯇ ꯂꯣꯏꯅꯃꯛ ꯂꯩꯔꯤ꯫ ꯑꯗꯣ ꯍꯥꯏꯔꯤꯕ ꯁꯤꯒꯤ ꯑꯣꯜꯔꯦꯗꯤ ꯍꯥꯟꯅꯗꯒꯤ ꯗꯥꯎꯟꯗ ꯂꯩꯔꯒ ꯂꯩꯔꯤꯕ ꯀꯩꯅꯣꯁꯤꯡꯁꯤꯅꯤ, ꯑꯩꯈꯣꯏꯒꯤ ꯁ꯭ꯇꯣꯛꯁꯤꯡꯁꯤꯅꯤ, ꯍꯥꯏꯗꯤ ꯕꯦꯡꯛꯁꯤꯡꯁꯤꯅꯤ꯫ ꯍꯥꯏꯔꯤꯕ ꯕꯦꯡꯛꯁꯤꯡꯁꯤꯒꯤ ꯑꯃꯨꯛ ꯕꯦꯗ ꯅ꯭ꯌꯨꯁ ꯑꯃ ꯑꯃꯨꯛꯁꯨ ꯂꯥꯛꯁꯤꯜꯂꯕꯅꯤꯅ, ꯍꯌꯦꯡ ꯃꯟꯗꯦꯒꯤ ꯃꯥꯔꯀꯦꯠꯁꯦ ꯀꯣ, ꯍꯥꯏꯗꯤ ꯃꯦꯟ ꯑꯣꯏꯅ ꯑꯩꯈꯣꯏꯒꯤ ꯕꯦꯡꯛ ꯁꯦꯛꯇꯔꯁꯤꯗ ꯐꯖꯅ ꯗꯥꯎꯟ ꯁꯥꯏꯠꯇ ꯑꯩꯈꯣꯏ ꯎꯕ ꯐꯪꯕ ꯌꯥꯏ ꯍꯥꯏꯕꯁꯤꯅꯤ ꯃꯌꯥꯝꯅ ꯈꯟꯅꯔꯤꯁꯤ, ꯅꯠꯇ꯭ꯔꯥ? ꯑꯗꯨ ꯎꯕ ꯐꯪꯕꯁꯨ ꯌꯥꯏ, ꯎꯁꯨ ꯎꯒꯅꯦꯅ ꯈꯜꯂꯤ ꯀꯣ꯫ ꯀꯩꯒꯨꯝꯕ ꯕꯦꯡꯛ ꯁꯦꯒꯃꯦꯟ, ꯉꯁꯥꯏꯒꯤ ꯍꯥꯏꯔꯤꯕ ꯕꯦꯡꯛꯁꯤꯡꯁꯤꯅ, ICICI bank, SBI bank, IDBI bank, bank of Baroda, Punjab national bank ꯀꯣ, ꯍꯥꯏꯔꯤꯕ ꯕꯦꯡꯛ ꯃꯉꯥꯈꯛ ꯁꯤ ꯈꯛꯇꯪ ꯐꯖꯅ ꯗꯥꯎꯟ ꯂꯥꯛꯄ ꯃꯇꯝꯗ, ꯍꯌꯦꯡ ꯑꯩꯈꯣꯏ ꯅꯤꯐꯇꯤ ꯕꯦꯡꯛꯇ ꯀꯣ, ꯗꯥꯎꯟ ꯂꯣꯝꯗ ꯐꯖꯅ ꯎꯕ ꯐꯪꯕ ꯌꯥꯏꯀꯣ꯫ ꯑꯗꯨ ꯅꯤꯐꯇꯤ ꯕꯦꯡꯛ ꯈꯛꯇꯪ ꯅꯠꯇꯅ, ꯅꯤꯐꯇꯤ ꯕꯦꯡꯛꯅ ꯗꯥꯎꯟ ꯇꯧꯔꯛꯑꯒꯗꯤ ꯀꯣ, ꯗꯥꯎꯟ ꯇ꯭ꯔꯦꯟꯗ ꯂꯥꯛꯑꯒꯗꯤ ꯑꯩꯈꯣꯏ ꯃꯌꯥꯝꯅ, ꯑꯩꯅ ꯍꯥꯏꯗ꯭ꯔꯒꯁꯨ ꯃꯌꯥꯝꯅꯁꯨ ꯍꯦꯟꯅ ꯈꯪꯉꯤ, ꯅꯤꯐꯇꯤ ꯕꯦꯡꯛꯁꯤꯅ ꯗꯥꯎꯟꯗ ꯂꯥꯛꯑꯒꯗꯤ ꯅꯤꯐꯇꯤ 50ꯁꯨ ꯗꯥꯎꯟ ꯂꯣꯝꯗ ꯂꯥꯛꯄ ꯌꯥꯕꯒꯤ ꯆꯥꯟꯁꯦꯁꯁꯦ ꯌꯥꯝ ꯊꯤꯅ ꯋꯥꯡꯉꯤ, ꯅꯠꯇ꯭ꯔꯥ? ꯑꯗꯣ ꯍꯌꯦꯡꯗꯤ ꯑꯩꯈꯣꯏ ꯃꯥꯔꯀꯦꯠꯁꯦ ꯁꯦꯜꯁ ꯑꯣꯏꯅ, ꯁꯦꯂꯔ ꯑꯣꯏꯅ ꯑꯗꯨꯝ ꯁꯥꯏꯠꯇ ꯌꯦꯡꯕ ꯌꯥꯕꯒꯤ ꯆꯥꯟꯁꯦꯁ ꯌꯥꯝ ꯋꯥꯡꯉꯤ꯫ ꯑꯗꯨꯕꯨ ꯑꯩꯅ ꯃꯌꯥꯝꯗ ꯁꯤꯌꯥꯔ ꯇꯧꯅꯤꯡꯕꯗꯤ, ꯍꯌꯦꯡ ꯃꯥꯔꯀꯦꯠꯁꯦ ꯑꯩꯈꯣꯏ ꯁꯨꯃꯥꯏꯅ ꯃꯥꯔꯀꯦꯠꯁꯦ ꯗꯥꯎꯟ ꯆꯠꯂꯛꯄ ꯌꯥꯏ ꯍꯥꯏꯔꯒ ꯀ꯭ꯋꯥꯟꯇꯤꯇꯤ ꯃꯌꯥꯝ ꯑꯃ ꯂꯩꯁꯤꯜꯂꯒ ꯄ꯭ꯔꯣꯐꯤꯠ ꯃꯌꯥꯝ ꯐꯪꯍꯧꯔꯒꯦ ꯀꯥꯏꯅ ꯈꯟꯕꯀꯣ, ꯌꯥꯝꯅ ꯒ꯭ꯔꯤꯗꯤ ꯑꯣꯏꯕ ꯅꯠꯇ꯭ꯔꯒ ꯑꯩꯈꯣꯏꯒꯤ ꯌꯥꯝꯅ ꯄꯦꯅꯤꯛ ꯑꯣꯏꯕ ꯑꯗꯨꯒꯨꯝꯕ ꯀꯩꯅꯣꯁꯦ ꯇꯧꯔꯨꯗꯕꯅ ꯍꯦꯟꯅ ꯐꯒꯅꯦꯅ ꯈꯜꯂꯤꯀꯣ꯫ ꯑꯗꯨ ꯅꯠꯇꯕꯗ ꯑꯩꯈꯣꯏꯅ ꯀ꯭ꯋꯥꯟꯇꯤꯇꯤ ꯍꯟꯊꯅ ꯂꯧꯔꯒ ꯀꯣ, ꯂꯣꯡ ꯇ꯭ꯔꯦꯗ ꯇꯧꯕ, ꯑꯗꯨꯅ ꯍꯦꯟꯅ ꯑꯩꯈꯣꯏꯗ ꯁꯦꯐ ꯑꯣꯏꯒꯅꯦꯅ ꯈꯜꯂꯤ, ꯄ꯭ꯔꯣꯐꯤꯠꯄꯨ ꯂꯧꯔꯁꯨ ꯂꯣꯁꯄꯨ ꯑꯣꯏꯔꯒꯁꯨ ꯀꯣ꯫ ꯑꯗꯣ ꯍꯌꯦꯡꯁꯦ ꯑꯩꯈꯣꯏ ꯄꯨꯟꯅ ꯌꯦꯡꯃꯤꯟꯅꯔꯁꯦ꯫ ꯀꯩꯅꯣꯁꯤꯗ ꯉꯁꯥꯏꯒꯤ AB ꯁꯤꯞꯌꯥꯔꯗ ꯀꯣ, ꯁꯤ ꯏꯟꯗꯤꯌꯥꯗꯗꯤ ꯀꯣ, ꯉꯁꯥꯏꯒꯤ ꯕꯦꯡꯁꯤꯡꯁꯤꯗ ꯁꯤꯅ ꯐ꯭ꯔꯣꯗ ꯇꯧꯈ꯭ꯔꯦ, ꯁꯤꯅ ꯁ꯭ꯀꯦꯝ ꯇꯧꯈ꯭ꯔꯦ ꯍꯥꯏꯕ ꯃꯌꯥꯝꯁꯦ ꯑꯅꯧꯕ ꯅꯠꯇꯦ, ꯅꯠꯇ꯭ꯔꯥ? ꯍꯥꯟꯅꯗꯒꯤ ꯃꯌꯥꯝ ꯑꯃ ꯂꯩꯈꯔꯦ꯫ ꯍꯥꯟꯅꯒꯤ ꯂꯩꯔꯤꯕꯁꯤꯡꯁꯤꯗꯒꯤ ꯑꯅꯧ ꯑꯅꯧꯕ ꯐ꯭ꯔꯣꯗ ꯇꯧꯔꯛꯄꯁꯤꯡꯁꯤꯅ ꯑꯦꯃꯥꯎꯟꯁꯦ ꯍꯦꯟꯒꯠ ꯍꯦꯟꯒꯠꯂꯒ ꯁꯨꯝ ꯐ꯭ꯔꯣꯗ ꯇꯧꯔꯛꯄ ꯈꯛꯇꯅꯦ꯫ ꯐꯔꯦ, ꯑꯗꯣ ꯃꯌꯥꯝ, ꯑꯩ ꯅꯦꯠ ꯁ꯭ꯄꯤꯗꯁꯦ ꯀꯃꯥꯏꯅ ꯇꯧꯕ ꯀꯃꯦꯟ ꯁꯦꯛꯁꯟꯗ ꯑꯃꯨꯛꯇꯪ